ꯅꯣꯡꯃꯩ ꯀꯥꯞꯁꯤꯜꯂꯝꯗꯨꯅ ꯃꯤꯑꯣꯏ ꯈꯔ ꯑꯁꯣꯛ ꯑꯄꯟ ꯅꯪꯍꯟꯈꯤ ꯍꯥꯏꯕ ꯀꯦꯁ ꯑꯃꯒ ꯃꯔꯤ ꯂꯩꯅꯅ ꯖꯦꯜꯗ ꯂꯩꯔꯛꯈꯤꯕ ꯃꯅꯣꯍꯔꯃꯌꯨꯝ ꯕꯥꯔꯤ ꯁꯔꯃ ꯃꯁꯥꯒꯤ ꯂꯥꯌꯦꯡ ꯆꯠꯊꯅꯕꯒꯤꯗꯃꯛ ꯀꯣꯔꯠꯅ ꯊꯥ 1ꯒꯤ ꯏꯟꯇꯔꯤꯝ ꯕꯦꯜ ꯄꯤꯈ꯭ꯔꯦ꯫ ꯏꯝꯐꯥꯜ ꯋꯦꯁꯀꯤ ꯁꯦꯁꯟ ꯖꯖꯅ ꯕꯥꯔꯤ ꯁꯔꯃꯕꯨ ꯂꯨꯄꯥ ꯂꯥꯈ 1ꯒꯤ PR ꯕꯣꯟꯗ ꯊꯥ 1ꯒꯤ ꯏꯟꯇꯔꯤꯝ ꯕꯦꯜ ꯄꯤꯈꯤꯕꯅꯤ꯫ ꯀꯣꯔꯠꯀꯤ ꯆꯦꯔꯣꯜ ꯑꯗꯨꯅ ꯍꯥꯏ, ꯕꯥꯔꯤ ꯁꯔꯃꯒꯤ ꯀꯥꯎꯟꯁꯤꯜꯅ ꯇꯣꯉꯥꯟ ꯇꯣꯉꯥꯟꯕ ꯂꯥꯏꯅꯥꯁꯤꯡ ꯅꯥꯏ ꯍꯥꯏꯗꯨꯅ ꯀꯣꯔꯠꯇ ꯕꯦꯜ ꯊꯥꯔꯛꯈꯤ꯫ ꯃꯗꯨꯒꯤ ꯃꯇꯨꯡ ꯏꯟꯅ ꯃꯅꯤꯄꯨꯔ ꯁꯦꯟꯇ꯭ꯔꯦꯜ ꯖꯦꯜ ꯁꯖꯤꯋꯥꯗꯒꯤ ꯔꯤꯄꯣꯔꯠꯁꯤꯡ ꯄꯤꯈꯠꯂꯛꯅꯕ ꯈꯪꯍꯟꯈꯤꯕꯅꯤ꯫ ꯖꯦꯜꯒꯤ ꯁꯨꯄꯔꯤꯟꯇꯦꯟꯗꯦꯟꯠꯅ ꯄꯤꯈꯠꯂꯛꯄ ꯄꯥꯎꯈꯨꯝ ꯑꯗꯨꯒꯤ ꯃꯇꯨꯡ ꯏꯟꯅ ꯕꯥꯔꯤꯁꯅ ꯅꯥꯔꯤꯕ ꯑꯅꯥꯕꯁꯤꯡ ꯑꯁꯤ ꯂꯥꯌꯦꯡ ꯆꯠꯊꯅꯕꯒꯤꯗꯃꯛ ꯃꯇꯤꯛ ꯆꯥꯕ ꯑꯅꯥ ꯂꯥꯌꯦꯡꯒꯤ ꯈꯨꯗꯣꯡꯆꯥꯕ ꯂꯩꯇꯦ, ꯂꯣꯏꯅꯅ ꯍꯧꯖꯤꯛꯀꯤ ꯑꯣꯏꯔꯤꯕ ꯂꯣ ꯑꯦꯟ ꯑꯣꯔꯗꯔꯒꯤ ꯁꯤꯆꯨꯋꯦꯁꯟ ꯑꯁꯤꯅ ꯖꯦꯅꯤꯝꯁꯀꯤ ꯁꯦꯀ꯭ꯌꯨꯔꯤꯇꯤ ꯋꯥꯔꯗꯇ ꯄꯨꯗꯨꯅ ꯂꯥꯌꯦꯡ ꯆꯠꯊꯅꯕꯒꯤꯗꯃꯛ ꯑꯦꯁꯀꯣꯔꯠ ꯄꯔꯁꯣꯅꯦꯜꯁꯤꯡ ꯄꯤꯗꯨꯅ ꯄꯨꯊꯣꯛ ꯄꯨꯁꯤꯟ ꯇꯧꯕꯗꯁꯨ ꯈꯨꯗꯣꯡꯆꯥꯗꯕ ꯂꯩ ꯍꯥꯏꯔꯤ꯫ ꯀꯣꯔꯠ ꯑꯁꯤꯗ ꯕꯥꯔꯤꯁꯄꯨ tachycardia, depression, anxiety, coronary angiogram, ꯗꯤꯁꯂꯤꯄꯤꯗꯦꯃꯤꯌꯥꯅꯆꯤꯡꯕ ꯂꯥꯏꯅꯥꯁꯤꯡ ꯅꯥꯕꯅ ꯃꯈꯥ ꯇꯥꯅ ꯂꯥꯌꯦꯡ ꯆꯠꯊꯒꯗꯕ ꯂꯩ ꯍꯥꯏꯅ ꯊꯝꯂꯛꯈꯤꯕꯅꯤ꯫ ꯀꯣꯔꯠꯅ ꯋꯥꯐꯝꯁꯤꯡ ꯑꯁꯤ ꯇꯥꯔꯕ ꯃꯇꯨꯡꯗ ꯑꯃꯁꯨꯡ ꯖꯦꯜ ꯑꯣꯊꯣꯔꯤꯇꯤꯒꯤ ꯃꯥꯏꯀꯩꯗꯒꯤ ꯄꯤꯈꯠꯂꯛꯄ ꯔꯤꯄꯣꯔꯠꯁꯤꯡ ꯌꯦꯡꯂꯕ ꯃꯇꯨꯡ, ꯁꯨꯄ꯭ꯔꯤꯝ ꯀꯣꯔꯠꯀꯤ ꯀꯦꯁ ꯂꯣꯁꯤꯡꯒꯤ ꯃꯇꯨꯡ ꯏꯟꯅ ꯃꯇꯝ ꯈꯔꯒꯤ ꯑꯣꯏꯅ ꯃꯇꯝ ꯆꯥꯅ ꯂꯥꯌꯦꯡꯅꯕꯒꯤꯗꯃꯛ ꯔꯤꯂꯤꯐ ꯄꯤꯕ ꯃꯊꯧ ꯇꯥꯏ ꯍꯥꯏꯅ ꯐꯣꯡꯗꯣꯛꯈꯤ꯫ ꯂꯣꯏꯅꯅ ꯃꯍꯥꯛꯄꯨ ꯏꯟꯇꯔꯤꯝ ꯕꯦꯜ ꯑꯣꯏꯅ ꯊꯥ 1 ꯄꯤꯈꯤꯕꯒ ꯂꯣꯏꯅꯅ ꯃꯍꯥꯛꯀꯤ ꯑꯅꯥꯕꯁꯤꯡꯒꯤ ꯃꯇꯥꯡꯗ ꯀꯝꯄ꯭ꯔꯤꯍꯦꯟꯁꯤꯚ ꯃꯦꯗꯤꯀꯦꯜ ꯔꯤꯄꯣꯔꯠ ꯑꯃ ꯑꯦꯀ꯭ꯌꯨꯁ ꯑꯁꯤꯅ ꯀꯨꯝꯖꯥ 2024ꯒꯤ ꯖꯅꯋꯥꯔꯤ 10 ꯐꯥꯎꯕꯒꯤ ꯃꯅꯨꯡꯗ ꯄꯤꯁꯤꯜꯂꯛꯅꯕ ꯈꯪꯍꯟꯈꯤ꯫